ꯈꯨꯔꯨꯝꯖꯔꯤ ꯃꯌꯥꯝ ꯄꯨꯝꯅꯃꯛ꯫ ꯀꯪꯂꯩ A two Zꯅ ꯃꯌꯥꯝꯒꯤ ꯃꯐꯝꯗ ꯅꯣꯛꯅꯤꯡꯕ ꯐꯥꯒꯤ ꯄꯨꯕ ꯚꯤꯗꯤꯑꯣ ꯈꯔ ꯄꯨꯗꯨꯅ ꯂꯥꯛꯆꯔꯤ꯫ ꯃꯌꯥꯝꯕꯨ ꯃꯤꯀꯨꯞ ꯈꯔꯗ ꯑꯣꯏꯔꯁꯨ ꯄꯣꯊꯥꯍꯟꯒꯦ ꯈꯟꯖꯗꯨꯅ ꯄꯨꯖꯔꯛꯄꯅꯤ꯫ ꯃꯌꯥꯝ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯤꯌꯔ, ꯁꯕꯁꯀ꯭ꯔꯥꯏꯕ ꯇꯧꯁꯤꯟꯕꯤꯌꯨ ꯑꯃꯗꯤ ꯀꯃꯦꯟꯠꯅꯆꯤꯡꯕꯁꯨ ꯇꯧꯕꯤꯔꯝꯃꯨ ꯍꯥꯏꯅ ꯅꯣꯜꯂꯨꯛꯅ ꯅꯤꯡꯁꯤꯡꯖꯔꯤ꯫ Thank you all. Final ꯕꯦꯜ ꯈꯤꯡꯈ꯭ꯔ ꯐꯥꯎꯕꯗ ꯑꯣꯖꯥꯅ ꯁꯥꯇ꯭ꯔꯁꯤꯡꯗꯣ ꯄꯔꯥ ꯐꯥꯗꯦ ꯍꯥꯏꯗꯨꯅ ꯀ꯭ꯂꯥꯁꯇꯨꯗ ꯑꯗꯨꯝ ꯂꯩꯍꯜꯂꯝꯃꯤ꯫ ꯑꯗꯨꯒ ꯑꯁꯨꯝꯅ ꯍꯥꯏꯔꯛꯑꯝꯃꯤ, "ꯑꯩꯅ ꯍꯟꯗꯛ ꯍꯪꯉꯛꯀꯗꯣꯏꯕ ꯀꯣꯏꯁꯟꯁꯦ ꯁꯤꯒꯤ ꯄꯥꯎꯈꯨꯝ ꯅꯤꯌꯣꯝ ꯆꯨꯝꯅ ꯈꯨꯝꯕ ꯉꯝꯕ ꯃꯤꯁꯛꯇꯣ ꯑꯗꯨꯗꯤ ꯌꯨꯝꯗ ꯆꯠꯍꯟꯒꯅꯤ, ꯉꯝꯗ꯭ꯔꯕ ꯑꯗꯨ ꯑꯗꯨꯝ ꯁꯤꯗ ꯑꯗꯨꯝ ꯂꯩꯍꯜꯂꯅꯤ꯫" ꯇꯟꯖꯥꯗꯨꯗ ꯉꯥꯟꯕꯅ ꯃꯥꯒꯤ ꯂꯩꯈꯥꯎꯗꯨ ꯁꯠ ꯂꯥꯎꯅ ꯂꯪꯊꯣꯔꯛꯏ꯫ ꯑꯣꯖꯥꯗꯨꯅ ꯁꯥꯎꯅ, "ꯀꯅꯥꯅꯣ ꯂꯩꯈꯥꯎ ꯂꯪꯊꯣꯔꯛꯏꯁꯦ?" ꯑꯗ ꯉꯥꯟꯕꯅ, "ꯁꯥꯔ, ꯑꯩꯅꯅꯤ꯫" ꯑꯗꯨꯒ ꯑꯃꯨꯛꯁꯨ ꯍꯥꯏꯔꯦ, "ꯁꯥꯔ, ꯑꯩꯅ ꯆꯨꯝꯅ ꯈꯨꯝꯃꯕꯅꯤꯅ ꯑꯩ ꯌꯨꯝꯗ ꯍꯟꯕ ꯌꯥꯔꯅꯤꯀꯣ?" ꯅꯣꯡꯃ ꯅꯨꯄꯥ ꯑꯃ ꯌꯨ ꯐꯨꯟ ꯉꯥꯎꯔꯀꯥꯟꯗ ꯅꯨꯃꯤꯗꯥꯡ ꯌꯥꯝ ꯊꯦꯡꯅ ꯍꯜꯂꯛꯑꯝꯃꯦꯕ꯫ ꯃꯥꯅ ꯊꯣꯡꯖꯤꯟꯗꯨꯗ ꯂꯦꯞꯄꯒ ꯊꯣꯡꯗꯣ ꯊꯛ ꯊꯤꯜꯂꯛꯑꯦ꯫ ꯃꯥꯏ ꯅꯨꯄꯤꯗꯨꯅ ꯊꯤꯜꯂꯛꯏꯗꯨ ꯃꯥꯏ ꯅꯨꯄꯥꯅꯤ ꯈꯪꯉꯒꯁꯨ ꯀꯩꯝꯇ ꯇꯥꯁꯤꯟꯅꯗꯅ ꯂꯩꯔꯝꯃꯤ꯫ ꯅꯨꯄꯥꯗꯨꯅ ꯊꯣꯡꯗꯣ ꯍꯟꯖꯟ ꯍꯟꯖꯟ ꯊꯤꯜꯂꯛꯄꯗꯨꯗ ꯅꯨꯄꯤꯗꯨꯅ "ꯀꯅꯥꯅꯣ?" ꯍꯥꯏꯅ ꯌꯥꯝ ꯁꯥꯎꯅ ꯍꯪꯂꯛꯑꯝꯃꯤ꯫ ꯑꯗ ꯃꯥꯏ ꯅꯨꯄꯥꯗꯨꯅ, "ꯑꯣ, ꯃꯁꯛ ꯐꯖꯕ ꯅꯨꯄꯤꯒꯤ ꯐꯨꯔꯤꯠ ꯐꯖꯕ ꯂꯩꯔꯛꯑꯦ" ꯍꯥꯏ꯫ ꯑꯩ ꯅꯨꯄꯤꯗꯣ ꯈꯨꯗꯛꯇ ꯊꯣꯡꯗꯣ ꯊꯠ ꯂꯥꯎ ꯍꯥꯡꯇꯣꯔꯛꯑꯦ꯫ ꯑꯗꯨꯒ, "ꯀꯗꯥꯏ ꯐꯨꯔꯤꯠꯇꯤ?" ꯍꯥꯏꯕꯁꯦ꯫ ꯑꯗ ꯅꯨꯄꯥꯗꯨꯅ ꯏꯃꯨꯡꯗ ꯆꯪ ꯆꯪꯅ, "ꯃꯁꯛ ꯐꯖꯕ ꯅꯨꯄꯤꯗꯤ ꯀꯗꯥꯏ?" ꯊꯕꯛ ꯍꯜꯂꯛꯄꯩ ꯋꯥꯅ ꯂꯩ ꯃꯄꯥꯗꯨꯗ ꯃꯆꯥꯅꯨꯄꯥꯗꯨ ꯍꯪꯖꯤꯜꯂꯦ, "ꯕꯕꯥ, ꯁ꯭ꯇ꯭ꯔꯦꯁ ꯍꯥꯏꯁꯤ ꯀꯩꯅꯣ?" ꯃꯄꯥꯗꯨ ꯁꯥꯎꯅꯤꯡ ꯂꯥꯛꯄ ꯃꯆꯥꯗꯨ ꯍꯥꯏ ꯁ꯭ꯄꯤꯗ ꯗꯇꯥ ꯐꯨꯜ ꯌꯥꯎꯕ ꯐꯣꯟꯗꯨ ꯄꯤꯁꯜꯂꯦ꯫ ꯑꯗꯣ ꯀꯥ ꯃꯆꯥꯗꯨ ꯊꯣꯡ ꯂꯣꯟꯁꯤꯜꯂ ꯊꯝꯃꯦ꯫ ꯃꯆꯥꯅꯨꯄꯥ ꯌꯦꯡꯉꯀꯥꯟꯗꯗꯤ ꯕꯦꯇꯔꯤ 3% ꯈꯛ ꯉꯥꯏꯔꯦ꯫ ꯇꯥꯟꯖꯥꯗꯨꯗ ꯃꯄꯥꯅ ꯍꯥꯏꯔꯦ, "ꯑꯣ, ꯑꯗꯨꯅꯤ ꯁ꯭ꯇ꯭ꯔꯦꯁ ꯍꯥꯏꯗꯣ꯫"